ꯅꯨꯡꯉꯥꯏꯕꯤꯔꯤ ꯃꯌꯥꯝ? ꯉꯁꯤ ꯚꯤꯗꯤꯑꯣꯁꯤꯗꯤ ꯃꯌꯥꯝꯒꯤ ꯃꯐꯝꯗ ꯃꯦꯁꯦꯖ ꯑꯃꯈꯛꯇꯪ ꯌꯧꯍꯟꯖꯒꯦꯅ ꯁꯦꯝꯖꯕ ꯚꯤꯗꯤꯑꯣꯅꯤ꯫ R.K. Memcha, Chairman, District Legal Services Authority, Imphal East and District Session Judge, Imphal Eastꯁꯤꯅ ꯑꯩꯈꯣꯏꯒꯤ ꯂꯥꯛꯂꯤꯕ ꯇꯥꯡ 12ꯁꯤꯗ ꯂꯣꯛ ꯑꯗꯥꯂꯠ ꯍꯥꯏꯅ ꯑꯃ ꯄꯥꯡꯊꯣꯛꯀꯗꯧꯔꯤ ꯃꯌꯥꯝꯒꯤ ꯀꯥꯟꯅꯅꯕꯒꯤꯗꯃꯛꯇ꯫ ꯑꯗꯨꯒꯤ ꯃꯇꯥꯡꯗ ꯃꯦꯁꯦꯖꯅꯤ꯫ ꯃꯌꯥꯝ ꯚꯤꯗꯤꯑꯣꯁꯤ ꯂꯣꯏꯕꯐꯥꯎꯇꯪ ꯌꯦꯡꯕꯤꯌꯨ꯫ ꯑꯗꯨꯒ ꯂꯣꯛ ꯑꯗꯥꯂꯠ ꯍꯥꯏꯔꯤꯕ ꯃꯌꯥꯝꯒꯤꯗꯃꯛꯇ ꯁꯤꯜꯂꯤꯕ ꯑꯁꯤꯒꯨꯝꯕ ꯃꯌꯥꯝꯒꯤ ꯋꯥꯀꯠꯐꯝ ꯍꯥꯏꯇꯥꯔꯦ, ꯑꯗꯨ ꯁꯤꯗꯩꯁꯤ ꯀꯥꯟꯅꯕꯁꯤ ꯁꯣꯏꯗꯅ ꯂꯧꯕꯤꯌꯨ꯫ ꯑꯗꯨꯗꯤ ꯚꯤꯗꯤꯑꯣ ꯃꯌꯥꯝ ꯌꯦꯡꯃꯤꯟꯅꯁꯤ꯫ ꯏꯝꯐꯥꯜ ꯏꯁ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯒꯤ ꯃꯥꯏꯀꯩꯗꯒꯤ ꯃꯤꯌꯥꯝꯕꯨ ꯇꯔꯥꯝꯅ ꯑꯣꯛꯆꯔꯤ꯫ ꯂꯣꯛ ꯑꯗꯥꯂꯠꯇ ꯇꯥꯕ ꯑꯦꯋꯥꯔꯗ ꯑꯁꯤꯗꯤ ꯁꯤꯚꯤꯜ ꯀꯣꯔꯠꯀꯤ ꯗꯤꯒ꯭ꯔꯤꯒ ꯆꯞ ꯃꯥꯟꯅꯩ, ꯄꯟꯈꯩ ꯑꯃ ꯐꯪꯕꯒ ꯆꯞ ꯃꯥꯟꯅꯩ ꯍꯥꯏꯗꯨꯅ ꯑꯩꯈꯣꯏꯒꯤ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤ ꯑꯃꯗꯤ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯒꯤ ꯃꯥꯏꯀꯩꯗꯒꯤ ꯃꯤꯌꯥꯝꯗ ꯄꯥꯎꯖꯦꯜ ꯀꯌꯥ ꯆꯠꯆꯈ꯭ꯔꯦ, ꯍꯥꯏꯖꯈ꯭ꯔꯦ꯫ ꯑꯗꯨꯕꯨ ꯉꯁꯤ ꯑꯩꯍꯥꯛ ꯑꯃꯨꯛꯅ ꯍꯧꯅꯅ ꯃꯤꯌꯥꯝꯗ ꯍꯥꯏꯖꯔꯤ ꯃꯗꯨꯗꯤ ꯂꯥꯛꯂꯤꯕ ꯊꯥꯡꯖ ꯅꯨꯃꯤꯠ ꯃꯥꯔꯆꯀꯤ ꯇꯥꯡ 12 ꯑꯁꯤꯗ ꯃꯅꯤꯄꯨꯔꯒꯤ ꯗꯤꯁꯇ꯭ꯔꯤꯛ ꯈꯨꯗꯤꯡꯃꯛꯇ ꯂꯣꯛ ꯑꯗꯥꯂꯠ ꯑꯁꯦ ꯄꯥꯡꯊꯣꯛꯆꯒꯅꯤ꯫ ꯑꯗꯣꯝꯅ ꯀꯔꯤꯒꯨꯝꯕ ꯑꯗꯣꯝꯒꯤ ꯀꯣꯔꯠꯁꯤꯡ ꯑꯃꯗꯤ ꯇ꯭ꯔꯥꯏꯕ꯭ꯌꯨꯅꯦꯜꯗ ꯀꯦꯁ ꯂꯩꯔꯕ, ꯆꯥꯟꯅꯕ ꯌꯥꯕ ꯀꯦꯁꯁꯤꯡ ꯂꯩꯔꯕ, ꯈꯨꯗꯝ ꯑꯣꯏꯅ ꯑꯩꯈꯣꯏꯒꯤ ꯁꯤꯚꯤꯜ ꯀꯦꯁꯁꯤꯡ, ꯃꯅꯤ ꯁꯨꯠꯁꯤꯡ, ꯀ꯭ꯂꯦꯝ ꯀꯦꯁꯁꯤꯡ, ꯑꯩꯈꯣꯏꯒꯤ ꯗꯣꯃꯦꯁꯇꯤꯛ ꯚꯥꯏꯑꯣꯂꯦꯟꯁ ꯀꯦꯁꯁꯤꯡ, ꯑꯗꯨꯒ ꯗꯤꯚꯣꯔꯁ ꯅꯠꯇꯕ ꯐꯦꯃꯤꯂꯤ ꯀꯣꯔꯠꯀꯤ ꯀꯦꯁꯁꯤꯡ, ꯑꯗꯨꯒ ꯑꯩꯈꯣꯏꯒꯤ ꯑꯣꯐꯦꯟꯁ ꯃꯆꯥ ꯃꯆꯥ ꯑꯩꯈꯣꯏꯒꯤ ꯑꯥꯏꯟꯗ ꯌꯥꯅꯕ ꯌꯥꯕ ꯀꯦꯁꯁꯤꯡ ꯂꯩꯔꯕ, ꯅꯠꯇ꯭ꯔꯒꯅ ꯑꯩꯈꯣꯏꯒꯤ ꯂꯤꯒꯦꯜ ꯏꯁꯨꯗꯤ ꯂꯩꯔꯕ, ꯀꯣꯔꯠꯇꯗꯤ ꯂꯥꯛꯄ ꯌꯥꯕ, ꯀꯣꯔꯠꯇꯗꯤ ꯂꯥꯛꯇ꯭ꯔꯤꯕ ꯀꯦꯁꯁꯤꯡ, ꯈꯨꯗꯝ ꯑꯣꯏꯅ ꯑꯩꯈꯣꯏ ꯇꯦꯂꯤꯐꯣꯟꯒꯤ ꯕꯤꯜ, ꯋꯥꯇꯔ ꯕꯤꯜ, ꯑꯩꯈꯣꯏ ꯂꯣꯟ ꯔꯤꯀꯚꯔꯤ, ꯕꯦꯡꯛ ꯂꯣꯟ ꯔꯤꯀꯚꯔꯤ ꯑꯃꯗꯤ ꯑꯇꯣꯞꯄ ꯑꯩꯈꯣꯏꯒꯤ ꯆꯥꯟꯅꯕ ꯌꯥꯕ ꯁꯤꯚꯤꯜ ꯃꯦꯇꯔꯁꯤꯡ, ꯑꯗꯨꯒ ꯂꯤꯒꯦꯜ ꯑꯦꯗ ꯀ꯭ꯂꯤꯅꯤꯛꯁꯤꯡꯗ ꯂꯩꯕ ꯀꯦꯁ ꯑꯣꯏꯔꯒꯗꯤ ꯃꯗꯨꯁꯨ ꯑꯩꯈꯣꯏꯒꯤ ꯂꯥꯛꯂꯤꯕ ꯂꯣꯛ ꯑꯗꯥꯂꯠ ꯑꯁꯤꯗ ꯍꯥꯞꯄ ꯌꯥꯏ꯫ ꯑꯗꯨꯅ ꯀꯔꯤꯒꯨꯝꯕ ꯑꯗꯣꯝꯅ ꯑꯩꯈꯣꯏꯒꯤ ꯀꯦꯁꯁꯤꯡ ꯑꯁꯦ ꯂꯣꯛ ꯑꯗꯥꯂꯠꯇ ꯔꯤꯐꯔ ꯇꯧꯍꯧꯗ꯭ꯔꯒꯗꯤ ꯍꯧꯖꯤꯛꯃꯛ ꯌꯥꯝꯅ ꯊꯨꯅ ꯃꯅꯥꯛ ꯅꯛꯄꯗ ꯂꯩꯕ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯒꯤ ꯑꯣꯐꯤꯁꯁꯤꯡ, ꯑꯗꯨꯒ ꯀꯣꯔꯠ ꯀꯝꯄ꯭ꯂꯦꯛꯁ ꯈꯨꯗꯤꯡꯗ ꯂꯩꯕ ꯑꯩꯈꯣꯏꯒꯤ ꯐ꯭ꯔꯟꯠ ꯑꯣꯐꯤꯁꯁꯤꯡ, ꯑꯗꯨꯒ ꯂꯤꯒꯦꯜ ꯑꯦꯗ ꯀ꯭ꯂꯤꯅꯤꯛꯁꯤꯡꯗ ꯆꯠꯄꯤꯔꯒ ꯑꯗꯣꯝꯒꯤ ꯀꯣꯔꯠ ꯑꯃꯗꯤ ꯇ꯭ꯔꯥꯏꯕ꯭ꯌꯨꯅꯦꯜꯗ ꯂꯩꯕ ꯀꯦꯁꯁꯤꯡ, ꯄꯦꯟꯗꯤꯡ ꯂꯩꯕ ꯀꯦꯁꯁꯤꯡ, ꯑꯗꯨꯒ ꯑꯩꯈꯣꯏꯒꯤ ꯀꯣꯔꯠꯇ ꯌꯧꯔꯛꯇ꯭ꯔꯤꯕ ꯀꯦꯁꯁꯤꯡ ꯑꯁꯦ ꯂꯣꯛ ꯑꯗꯥꯂꯠꯇ ꯍꯥꯞꯄꯤꯌꯨ꯫ ꯑꯃꯗꯤ ꯑꯗꯣꯝ ꯑꯗꯣꯝꯒꯤ ꯄꯥꯡꯈꯩ ꯑꯃ, ꯍꯥꯏꯕꯗꯤ ꯁꯤꯒꯨꯝꯕ ꯂꯤꯒꯦꯜ ꯏꯁꯨꯁꯤꯗ ꯄꯥꯡꯈꯩ ꯑꯃ ꯐꯪꯅꯕ ꯑꯗꯣꯝꯅ ꯑꯩꯈꯣꯏꯒꯤ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯃꯌꯥꯝꯅ ꯑꯩꯈꯣꯏꯒꯤ ꯄꯥꯡꯊꯣꯛꯆꯒꯗꯧꯔꯤꯕ ꯂꯣꯛ ꯑꯗꯥꯂꯠ ꯑꯁꯤꯗ ꯃꯇꯦꯡ ꯄꯥꯡꯕꯤꯌꯨ ꯍꯥꯏꯅ ꯍꯥꯏꯖꯔꯤ꯫ ꯑꯩꯈꯣꯏ ꯀꯥꯎꯕꯤꯒꯅꯨ, ꯑꯩ ꯑꯃꯨꯛꯀ ꯍꯥꯏꯖꯈ꯭ꯔꯦ, please save the date, 12 March 2022, Saturday. ꯄꯨꯝꯅꯃꯛꯄꯨ ꯊꯥꯒꯠꯆꯔꯤ꯫ ꯃꯌꯥꯝ, ꯍꯧꯖꯤꯛꯀꯤ ꯚꯤꯗꯤꯑꯣꯗꯨꯗꯒꯤ ꯃꯌꯥꯝ ꯁꯣꯏꯗꯅ ꯀꯥꯟꯅꯕ ꯈꯔꯗꯤ ꯐꯪꯉꯝꯒꯅꯤꯅ ꯑꯩ ꯈꯟꯖꯩ꯫ ꯑꯗꯣ ꯍꯥꯟꯅ ꯗꯥꯎꯠ ꯂꯩꯔꯝꯕ ꯂꯩꯔꯒꯁꯨ, ꯅꯠꯇ꯭ꯔꯒ ꯍꯧꯖꯤꯛ ꯍꯧꯖꯤꯛꯁꯨ ꯗꯥꯎꯠ ꯂꯩꯔꯤꯕ ꯑꯣꯏꯔꯒꯁꯨ, ꯃꯈꯣꯏꯒꯤ ꯄꯤꯔꯤꯕ ꯀꯟꯇꯦꯛ ꯅꯝꯕꯔ ꯑꯗꯨꯒ ꯃꯈꯣꯏꯅ ꯍꯥꯏꯔꯤꯕ ꯃꯐꯝꯁꯤꯡ ꯑꯗꯨꯗ ꯆꯠꯄꯤꯔꯒ ꯁꯣꯝꯒꯤ ꯗꯥꯎꯠꯁꯤꯡꯗꯣ ꯀ꯭ꯂꯤꯌꯥꯔ ꯇꯧꯅꯕ ꯇꯥꯟꯅꯕꯤꯌꯨ꯫ ꯑꯗꯨꯒ ꯁꯣꯝꯒꯤ ꯄꯦꯟꯗꯤꯡ ꯂꯩꯕ ꯀꯦꯁꯀꯨꯝꯕ ꯀꯩꯒꯨꯝꯕ ꯂꯩꯔꯒꯁꯨ ꯃꯈꯣꯏꯒ ꯇꯥꯟꯅꯅꯕꯒꯤ ꯇꯥꯟꯖꯥ ꯑꯗꯨꯅꯤ ꯃꯌꯥꯝꯗ ꯄꯤꯔꯤꯁꯦ꯫ ꯑꯗꯨꯅ ꯃꯌꯥꯝ ꯁꯣꯏꯗꯅ ꯃꯁꯤ ꯀꯥꯟꯅꯕꯁꯦ ꯂꯧꯕꯤꯌꯨ꯫ ꯉꯁꯤꯒꯤ ꯑꯣꯏꯅꯗꯤ ꯚꯤꯗꯤꯑꯣꯁꯦ ꯃꯇꯥꯡ ꯑꯁꯤ ꯇꯦꯟꯁꯤꯟꯖꯔꯒꯦ ꯃꯌꯥꯝ꯫ ꯕꯥꯏ ꯕꯥꯏ꯫